ꯏꯁꯩꯒ ꯊꯥꯁꯤꯔꯥ ꯈꯪꯗꯦ ꯃꯅꯤꯡꯗ ꯕꯦꯛꯒ꯭ꯔꯥꯎꯟꯗ꯫ ꯊꯥꯔꯛꯇꯣꯏ ꯇꯧꯏꯁꯦ꯫ ꯁꯤꯁꯇꯔꯅ ꯐꯕꯤ ꯍꯥꯏꯔꯦꯗꯅ꯫ Hello guys. Hi Jeena Thangjam. ꯂꯣꯛꯅꯁꯨ ꯒꯣ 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 ꯈꯣꯡꯉꯦ ꯇꯧꯔꯤꯁꯦ꯫ Hi ꯍꯦꯝ꯫ ꯏꯁ, ꯏꯁ, ꯏꯁ꯫ ꯃꯌꯥꯝ ꯅꯨꯡꯉꯥꯏꯔꯤꯀꯣ? ꯎꯗꯕ ꯀꯨꯏꯔꯦ, ꯂꯥꯏꯐꯁꯦ ꯀꯨꯏꯔꯦ ꯂꯩꯇꯕ꯫ ꯌꯩꯅꯕꯤꯒ ꯊꯥꯏꯔꯣ? ꯀꯨꯏꯔꯦ ꯃꯌꯥꯝꯁꯦ ꯂꯥꯏꯐ ꯂꯩꯇꯕ꯫ ꯑꯗꯣ ꯑꯩꯒꯤ ꯂꯥꯏꯐꯁꯦ ꯌꯥꯎ ꯌꯥꯎ ꯗꯥ ꯖꯣꯇꯦ꯫ ꯑꯩꯁꯦ ꯉꯁꯤꯁꯦ ꯊꯕꯛ ꯆꯠꯂꯝꯃꯒ ꯁ꯭ꯇꯨꯗꯤꯑꯣꯗ ꯁꯨꯝ ꯊꯕꯛ ꯃꯈꯥ ꯇꯥꯕ ꯁꯨꯒꯦ ꯂꯥꯛꯄꯅꯦ꯫ ꯑꯗꯣ ꯉꯁꯥꯏ ꯑꯌꯨꯛꯇꯒꯤ ꯑꯩꯉꯣꯟꯗ ꯀꯣꯜ ꯍꯥꯏꯇꯥꯔꯦ ꯃꯌꯥꯝ ꯂꯥꯛꯄ, ꯑꯩꯒꯤ ꯐ꯭ꯔꯦꯟꯁꯀꯤ ꯁꯥꯏꯠꯇꯒꯤ꯫ ꯔꯤꯖꯟꯁꯦ ꯌꯥꯝ ꯅꯣꯛꯅꯤꯡꯕ ꯍꯥꯏꯇꯥꯔꯦ ꯉꯁꯤꯒꯤ ꯔꯤꯖꯟꯁꯦ꯫ ꯐꯃꯨꯡꯗ ꯇꯥꯔꯒ ꯂꯣꯛ ꯈꯨꯔꯒ ꯂꯩꯔꯤꯕ ꯑꯩꯁꯦ ꯁꯣꯃꯥ ꯆꯦꯟꯈ꯭ꯔꯦꯅ ꯃꯅꯤꯄꯨꯔ ꯋꯥ ꯋꯥ ꯂꯥꯎꯋꯦ ꯍꯥꯏ ꯉꯁꯤꯁꯦ꯫ ꯑꯗꯣ ꯑꯩꯅ ꯂꯥꯏꯐ ꯊꯥꯖꯔꯛꯏꯁꯤꯗꯤ ꯑꯩ ꯒ꯭ꯌꯥꯟ ꯇꯥꯅ ꯂꯩꯖꯔꯤ, ꯑꯩ ꯊꯕꯛ ꯁꯨꯖꯔꯤ, ꯊꯕꯛ ꯇꯧꯒꯗꯕ ꯌꯥꯝ ꯋꯥꯠꯂꯤ꯫ ꯍꯧꯖꯤꯛꯇ ꯔꯦꯁꯇꯨꯔꯦꯟꯠꯇꯁꯨ ꯆꯠꯂꯒ ꯏꯃꯥꯟꯅꯕ ꯑꯃ ꯐꯝꯃꯒ ꯆꯥ ꯀꯣꯐꯤ ꯊꯛꯑꯒ ꯍꯜꯂꯛꯇ ꯉꯥꯏꯔꯤ꯫ ꯑꯩ ꯂꯩꯖꯔꯤ꯫ ꯆꯍꯤ 30 ꯍꯦꯟꯅ ꯂꯩꯁꯥꯔꯒ ꯂꯩꯔꯕꯁꯤꯗ, ꯆꯍꯤ 40 ꯌꯧꯔꯝꯗꯥꯏꯁꯤꯗ, ꯆꯍꯤ 35 ꯌꯧꯔꯛꯄꯁꯤꯗ ꯑꯩꯅ ꯇꯤꯇꯥ ꯇꯤꯇꯥ ꯆꯦꯟꯒꯗꯕꯁꯨ ꯅꯠꯆꯗꯦ, ꯑꯩꯅ ꯍꯥꯏꯖꯔꯤꯁꯦ꯫ ꯑꯗꯨꯅ ꯃꯌꯥꯝ ꯐꯣꯟ ꯌꯥꯝ ꯇꯧꯕꯤꯔꯛꯑꯅꯨ꯫ ꯃꯤꯉꯣꯟꯗꯁꯨ ꯐꯣꯟ ꯀꯣꯏꯇꯧ ꯀꯣꯏꯇꯧ ꯇꯧꯔꯒ ꯍꯪꯕꯤꯔꯨꯔꯅꯨꯕ, ꯅꯨꯡꯉꯥꯏꯇꯦꯕ꯫ ꯑꯗꯨꯅ ꯑꯩꯅ ꯑꯗꯨꯝ ꯍꯌꯦꯡ ꯌꯨꯝ ꯄꯥꯟꯒꯗꯕ ꯃꯇꯝꯗ ꯑꯗꯨꯝ ꯑꯣꯐꯤꯁꯤꯌꯦꯜ ꯑꯗꯨꯝ ꯑꯣꯏꯔꯛꯀꯅꯤ꯫ ꯌꯥꯝ ꯄꯦꯁꯦꯟ ꯈꯤꯇꯪ ꯂꯩꯕꯤꯌꯨ, ꯉꯥꯏꯕꯤꯌꯨ, ꯑꯗꯨ ꯀꯩꯝ ꯈꯟꯕꯤꯔꯨꯅꯨ꯫ ꯅꯊꯤꯡ꯫ ꯆꯦ ꯇꯥꯝꯅꯥꯒ ꯍꯥꯏ꯫ ꯇꯥꯝꯅꯥꯁꯦ ꯅꯝꯗ꯭ꯔꯤꯌꯦ꯫ ꯇꯥꯝꯅꯥꯒꯤ ꯁꯨꯠ ꯑꯝꯇ ꯍꯧꯗ꯭ꯔꯤ꯫ ꯇꯥꯝꯅꯥꯒꯤ ꯁꯨꯠꯁꯦ ꯐꯦꯕ꯭ꯔꯨꯋꯥꯔꯤ ꯑꯦꯟꯗꯒꯤ ꯍꯧꯔꯛꯑꯅꯤ꯫ ꯃꯦꯗꯥꯝꯒꯤ ꯐꯤꯖꯤꯒꯤ ꯅꯠꯇ꯭ꯔꯥ? ꯔꯥꯀꯦꯁ ꯌꯦꯡꯉꯣ꯫ ꯅꯨꯡꯉꯥꯏ ꯌꯥꯝꯅ꯫ 1000 ꯍꯦꯟꯅꯒ ꯌꯦꯡꯊꯣꯛꯑꯦ꯫ ꯍꯥꯏ ꯖꯣꯏ꯫ ꯑꯗꯨꯅꯤꯗ ꯋꯥꯔꯤꯁꯦ꯫ ꯀꯩꯁꯨ ꯅꯠꯇꯦ꯫ I'm here working. ꯀꯩ ꯆꯥꯁꯦ ꯍꯥꯏꯅꯣ? ꯑꯩ ꯆꯦꯟꯕ꯫ ꯑꯆꯥꯄꯣꯠ꯫ ꯃꯥ ꯆꯦꯟꯕꯒꯤ ꯑꯆꯥꯄꯣꯠ ꯌꯥꯝ ꯊꯤꯜꯂꯛꯑꯒ꯫ ꯑꯗꯨꯏ ꯃꯇꯦꯛꯇꯨ ꯅꯪ ꯀꯛꯑꯒ ꯚꯥꯏꯔꯦꯜ ꯑꯣꯏꯖꯅꯤ꯫ ꯑꯧ, ꯚꯥꯏꯔꯦꯜ ꯑꯣꯏꯍꯟꯕꯗꯣ꯫ ꯆꯥꯅꯕ ꯌꯥꯝ ꯊꯤꯜꯂꯛꯑꯒ꯫ ꯀꯛꯇ ꯀꯛ ꯊꯥꯒꯠꯂꯣ꯫ ꯆꯦꯟꯕ ꯍꯟꯗꯛꯇꯤ ꯅꯨꯡꯉꯥꯏꯅꯤ꯫ ꯖꯤꯟꯁꯀ ꯂꯦꯗꯔ ꯖꯦꯀꯦꯠ ꯁꯦꯠꯂ ꯖꯤꯟꯁꯀ ꯂꯦꯗꯔ ꯖꯦꯀꯦꯠꯀ꯫ ꯑꯗꯨꯅꯦ ꯃꯌꯥꯝ꯫ ꯑꯗꯣ ꯀꯩ ꯋꯥꯍꯪ ꯍꯪꯅꯤꯡꯕ ꯂꯩꯒꯦ? I will leave the live in 5-10 minutes. No, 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 5 minutes. ꯌꯥꯝ ꯀꯨꯏꯅꯒ ꯂꯥꯏꯚ ꯂꯩꯕ ꯇꯜꯂꯦ꯫ ꯂꯩꯔꯝꯃꯣ, ꯂꯩꯔꯝꯃꯣ, ꯑꯩꯈꯣꯏ ꯀꯥꯈꯠꯂꯛꯑꯒꯦ꯫ ꯗꯤꯅꯔ ꯌꯥꯎꯕ꯭ꯔꯥ? ꯌꯥꯎꯗꯦꯀꯣ? Yes, so many. ꯑꯩ ꯆꯥꯛ ꯆꯥꯒꯦ꯫ ꯆꯥꯛ ꯂꯥꯝꯃꯦ꯫ ꯑꯩ ꯍꯧꯖꯤꯛ ꯀꯩꯅꯣꯗꯤ ꯄꯥꯁꯇꯥ ꯀꯩꯀꯥ ꯃꯌꯥꯝ ꯆꯥꯁꯜꯂꯒ ꯂꯥꯛꯑꯦ꯫ ꯑꯗꯣ ꯑꯩ ꯆꯥꯛ ꯑꯣꯏꯅ ꯆꯥꯒꯦ ꯍꯥꯏꯕ꯫ ꯂꯦꯞꯇꯣꯞ ꯁꯥꯒꯠꯀꯦ꯫ ꯀꯩ ꯃꯔꯣꯟꯅꯣ ꯑꯩ ꯈꯪꯗꯤꯌꯦ꯫ ꯆꯦ ꯑꯅꯨꯁꯨ ꯂꯩꯕ꯭ꯔꯣ? ꯑꯅꯨ ꯂꯩꯇꯤꯌꯦ꯫ ꯑꯩꯒꯤ ꯏꯃꯥꯟꯅꯕꯤ ꯁꯅꯥ ꯂꯩ꯫ ꯆꯦ ꯑꯅꯨ ꯌꯨꯝꯗ ꯂꯩꯔꯝꯒꯅꯤ꯫ ꯆꯦ ꯑꯅꯨꯒꯤ ꯐꯤꯂꯝꯒꯤ ꯏꯁꯩ ꯊꯥꯔꯤ ꯍꯧꯖꯤꯛ꯫ ꯆꯥꯛ, ꯍꯣꯏ, ꯗꯤꯅꯔꯕꯨꯗꯤ ꯆꯥꯔꯦ, ꯑꯗꯣ ꯑꯆꯥꯄꯣꯠ ꯈꯔꯒ ꯑꯃꯨꯛ ꯆꯥꯈꯤꯅꯤ꯫ ꯍꯣꯏ, ꯇꯝꯅꯥꯁꯦ, ꯍꯣꯏ, ꯃꯥꯔꯆ ꯑꯗꯥꯏꯗ ꯐꯖꯅ ꯂꯣꯏꯔꯅꯤ꯫ ꯑꯗꯨꯒ ꯗꯦꯠ 15ꯗ, ꯂꯥꯛꯀꯗꯧꯔꯤꯕ ꯗꯦꯠ 15ꯗ ꯌꯦꯛꯅꯕꯤꯁꯦ ꯑꯃꯨꯛ ꯍꯟꯅꯀꯣ, MFSTS, ꯁꯣꯔꯤ, MFFDSꯇ ꯅꯠꯇ꯭ꯔꯥ? ꯑꯗꯨꯗ ꯁꯣ ꯀꯥꯞꯇꯣꯔꯤ꯫ ꯑꯗꯨꯅ ꯃꯌꯥꯝ ꯁꯣꯏꯗꯅ ꯌꯦꯡꯕ ꯂꯥꯛꯄꯤꯌꯨ꯫ ꯑꯩ ꯂꯥꯛꯇꯣꯏꯗꯤ ꯃꯥꯜꯂꯦ꯫ ꯊꯦꯡꯅꯁꯦ꯫ ꯑꯗꯨꯒ ꯁꯣꯁꯤꯒꯤ, ꯀꯩꯅꯣ, ꯐꯤꯂꯝꯁꯤꯒꯤ ꯁ꯭ꯄꯦꯁꯦꯜ ꯁꯣꯒꯨꯝꯕ, ꯆꯦꯔꯤꯇꯤꯒꯨꯝꯕ ꯂꯧꯅꯤꯡꯕ ꯂꯩꯇꯥꯔꯒꯁꯨ, ꯑꯩ ꯀꯟꯇꯦꯛ, ꯃꯊꯪꯒꯤ, ꯁꯤꯒꯤ ꯀꯩꯅꯣ ꯁ꯭ꯇꯣꯔꯤꯗ ꯑꯩ ꯗꯤꯇꯦꯜꯁ ꯍꯥꯞꯆꯔꯝꯒꯦ꯫ ꯄ꯭ꯔꯣꯗ꯭ꯌꯨꯁꯔꯒ ꯅꯠꯇ꯭ꯔꯒ ꯐꯤꯂꯝꯒꯤ ꯄ꯭ꯔꯗꯛꯁꯟ ꯇꯤꯝꯒ ꯀꯟꯇꯦꯛ ꯇꯧꯕꯤꯌꯨ꯫ ꯄꯥꯔꯠ 2ꯁꯨ ꯑꯩꯈꯣꯏ ꯌꯥꯝ ꯊꯨꯅ ꯄꯨꯊꯣꯛꯆꯔꯛꯑꯅꯤ꯫ ꯅꯝꯕꯗꯤ ꯂꯣꯏꯔꯦꯀꯣ, ꯌꯦꯛꯅꯕꯤꯒꯤ ꯄꯥꯔꯠ 2ꯁꯦ ꯑꯩꯈꯣꯏ ꯅꯝꯕ ꯂꯣꯏꯔꯦ, ꯗꯕꯤꯡ ꯇꯧꯗꯣꯏꯗ ꯉꯥꯏꯔꯦ꯫ ꯑꯗꯨꯒ ꯑꯉꯥꯡ ꯀꯩꯀꯥꯒꯤ ꯑꯦꯛꯖꯥꯝ, ꯕꯣꯔꯗ ꯑꯦꯛꯖꯥꯝꯁ ꯃꯌꯥꯝ ꯂꯩꯗꯅꯀꯣ, ꯁꯤꯁꯦ ꯂꯣꯏꯕꯒ ꯑꯩꯈꯣꯏ ꯔꯤꯂꯤꯁ ꯇꯧꯖꯔꯛꯑꯅꯤ꯫ ꯑꯗꯨꯒ ꯂꯥꯛꯀꯗꯧꯔꯤꯕ ꯑꯩꯈꯣꯏꯒꯤ ꯑꯦꯛꯖꯥꯝ, ꯕꯣꯔꯗ ꯑꯦꯛꯖꯥꯝꯒꯤꯁꯨ ꯅꯨꯡꯁꯤꯔꯕ ꯑꯩꯒꯤ ꯏꯅꯥꯎꯁꯥ, ꯏꯆꯥꯁꯥ, ꯐꯖꯅ ꯂꯥꯏꯔꯤꯛ ꯄꯥꯕꯤꯌꯨ꯫ All the best for your exam. ꯐꯖꯅ ꯍꯣꯠꯅꯕꯤꯌꯨ꯫ ꯏꯁꯩꯁꯦ ꯂꯦꯞ ꯇꯧ꯫ ꯐꯖ ꯐꯖꯅ ꯂꯩꯕꯤꯌꯣ ꯃꯌꯥꯝ, ꯏꯪꯊꯝꯊꯥꯅꯤ, ꯏꯪꯗꯅ ꯅꯥꯗꯅ꯫ ꯑꯩꯈꯣꯏꯒꯤ ꯋꯦꯗꯔꯁꯨ ꯆꯦꯟꯖ ꯇꯧꯔꯛꯄꯒꯤ ꯌꯥꯝ ꯀꯟꯅꯁꯨ ꯅꯥꯅꯕ ꯃꯇꯝꯅꯤ꯫ ꯑꯩꯁꯨ ꯍꯧꯖꯤꯛ ꯈꯤꯇꯪ ꯂꯣꯛ ꯊꯨꯡꯉꯤꯀꯣ, ꯑꯗꯨꯅ ꯃꯌꯥꯝ ꯅꯥꯗꯅꯕꯁꯨ ꯍꯣꯠꯅꯕꯤꯌꯨ꯫ ꯁꯤ ꯍꯥꯏꯔꯒ ꯂꯥꯏꯚ ꯑꯁꯤ ꯂꯣꯏꯁꯤꯟꯖꯔꯒꯦ꯫ Thank you so much. Bye bye. ꯂꯣꯏꯁꯤꯜꯂꯒꯦ꯫